ꯑꯁ ꯑꯩꯅ ꯆꯒꯦꯝ ꯄꯣꯝꯕꯁꯤꯗꯤ ꯍꯥꯎꯔꯦꯍꯦ 이마 오 빨렘 ꯆꯥꯛ ꯑꯁꯤ ꯆꯥꯊꯣꯛꯂꯔꯣꯗ ꯉꯁꯥꯏ ꯏꯇꯣꯝꯗ ꯆꯥꯕꯁꯤ ꯌꯥꯝ ꯅꯨꯡꯉꯥꯏꯇ꯭ꯔꯦ ꯀꯔꯤꯅꯣ ꯑꯍꯜ ꯑꯣꯏꯔꯕꯗꯤ ꯃꯤꯑꯣꯏꯕꯁꯤ ꯑꯉꯥꯡ ꯑꯣꯜꯂꯛꯏ ꯍꯥꯏꯕꯗꯨ ꯆꯨꯝꯂ ꯃꯥꯜꯂꯦ 이마ꯁꯦ ꯑꯉꯥꯡ ꯐꯖꯅ ꯑꯣꯏꯔꯦ ꯃꯅꯤꯡꯉꯥꯏ ꯀꯟꯅ ꯇꯧꯔꯦ ꯅꯪꯅ ꯄꯣꯝꯕ ꯆꯒꯦꯝꯗꯨꯗꯤ ꯌꯥꯝꯅ ꯍꯥꯎꯔꯝꯂꯅꯤ ꯏꯃꯥꯗꯤ ꯃꯧꯅ ꯊꯣꯡꯂꯒ ꯄꯤꯖꯗ꯭ꯔꯕꯗꯤ ꯆꯔꯥ ꯍꯦꯜꯂꯅꯤꯅ ꯅꯉꯣꯟꯗ ꯉꯔꯥꯡꯗꯒꯤ ꯍꯥꯏꯈ꯭ꯔꯕꯗꯨꯅꯤ ꯇꯥꯏꯕꯪ ꯁꯦꯝꯕ ꯂꯥꯏꯅꯤꯡꯊꯧꯅ ꯆꯥꯟꯕꯤꯔꯕ ꯅꯪꯅ ꯅꯃꯥ ꯑꯩꯉꯣꯟꯗ ꯃꯤꯅꯝꯗꯅ ꯀꯔꯦꯝꯅꯗꯅ ꯀꯔꯤꯁꯨ ꯅꯇꯤꯛꯅꯒꯨꯜ ꯂꯩꯇ꯭ꯔꯕ ꯑꯃꯒꯨꯝꯂꯗꯅ ꯅꯁꯥ ꯇꯧꯕ ꯏꯃꯥ ꯈꯥꯡꯕ ꯉꯝꯂꯔꯣꯏ ꯆꯔꯥ ꯍꯦꯟꯗꯅ 시러버수 시절에서는 마하기 랑반자오 하이버두나 아이고 아두 티나 하이락파부 낭나 와 와이나 라우다바 이마 야는 사오리 ꯂꯥꯏꯅꯤꯡꯊꯧꯅ ꯅꯤꯔꯤ ꯃꯈꯩ ꯄꯤꯕꯤ ꯍꯥꯏꯗꯅ ꯑꯁꯨꯝ ꯅꯤꯗꯨꯅ ꯂꯩꯕ ꯑꯩ ꯄꯥꯝꯗ꯭ꯔꯦ ꯇꯉꯥꯏ ꯐꯗꯕ ꯃꯇꯥꯡ ꯂꯥꯛꯄꯗ ꯅꯤꯖꯔꯒꯦ ꯄꯥꯡꯒꯜ ꯂꯧꯁꯤꯡ ꯁꯤꯖꯤꯟꯅꯔꯒ ꯍꯤꯡꯕ ꯇꯝꯗꯕ ꯌꯥꯗ꯭ꯔꯦ ꯊꯥꯖ ꯃꯥꯟꯕꯤ ꯃꯁꯥꯅꯕꯨ ꯌꯥꯔꯕꯗꯤ ꯏꯃꯥ ꯃꯈꯣꯏꯒꯤ ꯑꯍꯜ ꯂꯃꯟꯒꯤ ꯀꯔꯤꯝꯇ ꯋꯥꯔꯨꯅꯨ ꯉꯁꯤꯗꯤ ꯁꯣꯏꯗꯅꯃꯛ ꯑꯁꯦꯡꯕ ꯑꯃ ꯈꯪꯂꯒꯅꯤ ꯆꯥꯁꯦ ꯆꯥꯊꯣꯛꯂꯔꯣꯏ ꯏꯃꯥ ꯈꯪꯗ꯭ꯔꯦꯗꯀꯣ 이마기 고르고 낭아세 빵브라 하이버수 빵데 싱브라 할수 머싱데 아목수 럭싱 싱범이금 낭토레이 아목수 뿜나막 따요나이 낭나 하이버세 이마 타자드레 나도 몽함기 살루게 마두타다 아생마 캉라니 ꯃꯃꯥ ꯂꯨꯈ꯭ꯔꯥꯕꯤ ꯑꯗꯣ ꯒꯣꯔꯒꯣꯅ ꯊꯦꯝꯕ ꯑꯗꯨꯃꯛ ꯌꯥꯈꯤꯗ꯭ꯔꯦ ꯆꯥꯛ ꯑꯃꯠꯇ ꯆꯥꯗ ꯃꯈꯩ ꯑꯗꯨꯃꯛ ꯆꯠꯈ꯭ꯔꯦ ꯂꯩꯀꯣꯛ ꯂꯩꯀꯥꯏ ꯈꯨꯜꯒꯤ ꯋꯥꯇꯥꯅꯕ ꯌꯥꯕꯁꯤꯡꯒ ꯋꯥꯇꯥꯅꯔꯨꯒꯅꯤ ꯃꯣꯉꯝꯕꯨꯁꯨ ꯋꯥꯍꯪ ꯄꯥꯎꯍꯪꯉꯨꯅꯤ ꯑꯁꯤ ꯍꯥꯏꯗꯨꯅ ꯃꯆꯥꯕꯨ ꯌꯨꯝꯗ ꯂꯦꯡꯗꯅ ꯂꯩꯔꯝꯅꯕ ꯋꯥꯃꯦꯟ ꯂꯝꯂꯒ ꯆꯠꯈꯤꯔꯝꯃꯤ ꯁꯣꯝꯗꯗꯤ ꯒꯣꯔꯒꯣ ꯆꯒꯦꯝ ꯄꯣꯝꯕꯗꯨ ꯃꯕꯨꯛ ꯀꯪꯈꯠꯄ ꯃꯈꯩ ꯆꯥꯁꯤꯜꯂꯕꯅꯤꯅ ꯐꯃꯨꯡꯗ ꯂꯣꯡꯅ ꯍꯤꯞꯂꯒ ꯃꯃꯤꯠ ꯄꯥꯡꯅ ꯄꯥꯡꯅ ꯃꯪ ꯀꯟꯅ ꯃꯪꯂꯤ ꯅꯨꯃꯤꯠ ꯇꯥꯔꯛꯄ ꯉꯥꯏꯕꯗ ꯑꯋꯥꯕ ꯑꯣꯏꯔꯤ ꯊꯥꯖ ꯃꯥꯟꯕꯤꯅ ꯃꯁꯥꯅ ꯌꯥꯏꯕꯨ ꯍꯥꯏꯔꯛꯀꯗꯣꯔꯤꯕ꯭ꯔꯥ ꯇꯁꯦꯡꯅ ꯃꯥꯕꯨ ꯄꯥꯝꯂꯕ꯭ꯔꯥ ꯅꯨꯡꯁꯤꯔꯕ꯭ꯔꯥ ꯅꯠꯇ꯭ꯔꯒ ꯃꯥꯕꯨ ꯀꯤꯕꯗꯒꯤ ꯍꯥꯏꯔꯤꯕ꯭ꯔꯥ ꯋꯥꯈꯜ ꯆꯥꯝꯃ ꯆꯥꯝꯃꯅꯤ ꯃꯥꯅ ꯈꯜꯂꯤꯕ ꯅꯨꯃꯤꯠ ꯅꯦꯝꯊꯔꯛꯂꯕ ꯃꯇꯝꯗ ꯃꯃꯥ ꯂꯨꯈ꯭ꯔꯥꯕꯤ ꯉꯥꯡꯕꯤꯗꯤ ꯀꯔꯝꯕ ꯄꯥꯎꯕꯨ ꯂꯩꯔꯕꯅꯣ ꯇꯨꯃꯤꯟꯅ ꯌꯨꯝꯗ ꯍꯜꯂꯛꯇꯨꯅ ꯇꯪꯗꯨ ꯇꯥꯅ ꯆꯥꯛꯈꯨꯝꯗ ꯁꯃꯨꯛꯇꯒꯤ ꯃꯥꯒꯤ ꯆꯥꯛꯂꯨꯛ ꯂꯧꯊꯗꯨꯅ ꯆꯥꯅꯅꯕ ꯊꯧꯔꯥꯡ ꯇꯧꯔꯔꯦ 이마기 사나 낭기 자겐 뿜바 하이버두부 가다이노 아이디 야오버 우데네 엔장 땡꽃 부야오데 하이바 ꯑꯁ ꯑꯩꯗꯤ ꯅꯨꯃꯤꯗꯥꯡꯒꯤ ꯋꯥꯈꯜ ꯇꯧꯔꯨꯔꯤꯉꯩꯗ ꯏꯃꯥ ꯍꯜꯂꯛꯄ ꯈꯪꯍꯧꯗ꯭ꯔꯦꯗꯅ ꯁꯥꯎꯕ ꯐꯔ ꯃꯥꯜꯂꯦ ꯆꯥꯛ ꯆꯥꯔꯒꯦ ꯍꯥꯏꯔꯦ ꯏꯃꯥ
이마기 농 땡꽃도 아이는 삼톡보다 부크리드 따신 그래 이마기 사게엠디 짜룩 마시다 합람러버네 Ang sinataw tawag asidi. Karapet pa si Oira rini. Mahagi ahaw ba sa gempong bahay bado. 마마앙비나 싹샤 똑보이 단품 어두아이다 아띠아 뿜바 강하우드나 농 부바 아무 원래 신는 곱실락람 답나 아카 아라우시 여우와 하룩람